ꯉꯁꯤꯒꯤ ꯃꯔꯨꯑꯣꯏꯕ ꯑꯇꯦꯟꯕ ꯄꯥꯎ ꯈꯔꯗ, ꯍꯞꯇꯥ ꯀꯥꯡꯖꯩꯕꯨꯡꯗ ꯊꯣꯝꯖꯤꯜꯂꯒ ꯄ꯭ꯔꯣꯇꯦꯁ ꯇꯧꯅꯕ ꯍꯣꯠꯅꯔꯛꯄꯗ ꯄ꯭ꯔꯣꯇꯦꯁꯇꯔꯁꯤꯡ ꯍꯞꯇꯥ ꯀꯥꯡꯖꯩꯕꯨꯡꯒꯤ ꯈꯥ ꯊꯪꯕ ꯕꯨꯙꯆꯟꯗ꯭ꯔ ꯀꯣꯂꯦꯖꯀꯤ ꯕꯦꯔꯤꯀꯦꯗ ꯃꯌꯥꯗ ꯄꯨꯂꯤꯁꯅ ꯂꯥꯊꯤ ꯍꯥꯏꯔꯤ꯫ ꯂꯣꯏꯅꯅ ꯀꯣꯅꯨꯡ ꯃꯃꯥꯡꯒꯤ ꯄ꯭ꯔꯣꯇꯦꯁ ꯑꯗꯨꯗ ꯃꯤꯑꯣꯏ ꯑꯍꯨꯝ ꯑꯁꯣꯛ ꯑꯄꯟ ꯅꯪꯈ꯭ꯔꯦ ꯍꯥꯏꯕ ꯄꯥꯎ ꯑꯃꯁꯨ ꯃꯌꯥꯝꯗ ꯊꯝꯖꯔꯤ꯫ ꯂꯣꯏꯅꯅ ꯊꯥꯖꯅꯤꯡꯉꯥꯏ ꯑꯣꯏꯔꯤꯕ ꯄꯥꯎ ꯑꯃꯅ, ꯑꯍꯥꯟꯕꯗ L Jayanta, IPR convener ꯀꯣꯀꯣꯃꯤ, ꯂꯣꯏꯅꯅ SH ꯗꯦꯕꯗꯠꯇ ꯀꯣꯀꯣꯃꯤ ꯃꯅꯤꯄꯨꯔ ꯄꯨꯂꯤꯁꯅ ꯐꯥꯖꯤꯟꯈꯤꯕꯗꯒꯤ ꯍꯧꯖꯤꯛ ꯐꯥꯎ ꯊꯤꯕ ꯈꯪꯗ꯭ꯔꯦ ꯍꯥꯏꯕ ꯋꯥꯐꯝ ꯑꯃꯁꯨ꯫ ꯑꯇꯣꯞꯄ ꯄꯥꯎ ꯑꯃꯅ, ꯃ꯭ꯌꯥꯟꯃꯥꯔ ꯖꯨꯟꯇꯥꯅ ꯑꯀꯟꯕ ꯃꯑꯣꯡꯗ ꯀꯥꯆꯤꯟ ꯏꯟꯗꯤꯄꯦꯟꯗꯦꯟꯁ ꯑꯥꯔꯃꯤ ꯀꯦꯝꯞꯇ ꯑꯦꯌꯔ ꯁ꯭ꯇ꯭ꯔꯥꯏꯛ ꯆꯠꯊꯔꯛꯈ꯭ꯔꯦ ꯍꯥꯏꯔꯤ꯫ ꯍꯥꯏꯔꯤꯕ ꯊꯧꯗꯣꯛ ꯑꯁꯤꯗ ꯈꯨꯟꯗꯥ ꯂꯩꯇꯥꯗꯨꯅ ꯂꯩꯕ ꯃꯤꯑꯣꯏꯁꯤꯡ ꯀꯥꯆꯤꯟ ꯁ꯭ꯇꯦꯠꯇꯒꯤ ꯂꯥꯟꯖꯦꯟꯅꯈ꯭ꯔꯦ ꯍꯥꯏꯗꯨ ꯂꯣꯏꯅꯅ ꯍꯥꯏꯔꯤꯕ ꯃꯔꯝ ꯑꯣꯏꯔꯒ ꯇꯦꯟꯁꯟ ꯋꯥꯡꯅ ꯂꯩꯅꯔꯦ ꯍꯥꯏꯕ ꯄꯥꯎ ꯑꯃ꯫ ꯃꯤꯂꯤꯇꯔꯤ ꯖꯨꯟꯇꯥꯅ ꯋꯦꯠꯂꯦꯟ ꯇꯥꯎꯟꯁꯤꯞꯇ ꯂꯩꯕ ꯚꯤꯂꯦꯖ ꯇꯔꯦꯠ ꯑꯦꯌꯔ ꯁ꯭ꯇ꯭ꯔꯥꯏꯛ ꯇꯧꯔꯒ ꯃꯩ ꯇꯨꯝꯅ ꯊꯥꯗꯣꯛꯈ꯭ꯔꯦ ꯍꯥꯏꯔꯤ꯫ ꯂꯥꯜꯍꯧꯕ ꯌꯥꯝꯅ ꯁꯤꯈ꯭ꯔꯦ ꯑꯃꯁꯨꯡ ꯑꯁꯣꯛꯄꯁꯨ ꯌꯥꯎꯈ꯭ꯔꯦ, ꯈꯔꯅ ꯆꯦꯟꯈ꯭ꯔꯦ, ꯈꯔ ꯑꯃꯅ ꯖꯨꯟꯇꯥ ꯑꯥꯔꯃꯤꯅ ꯂꯥꯜꯍꯧꯕꯁꯤꯡ ꯍꯤꯡꯅ ꯐꯥꯈ꯭ꯔꯦ ꯍꯥꯏꯕ ꯄꯥꯎ ꯑꯃꯁꯨ ꯑꯞꯗꯦꯠ ꯇꯧꯅꯔꯛꯂꯤ꯫ ꯑꯃꯔꯣꯝꯗꯅ ꯍꯧꯈꯤꯕ ꯅꯤꯡꯊꯧꯀꯥꯕ ꯅꯨꯃꯤꯠꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯩꯗ꯭ꯔꯕꯇꯥ ꯑꯃꯗꯤ ꯐꯣꯔꯃꯔ ꯆꯤꯐ ꯃꯤꯅꯤꯁꯇꯔ ꯑꯦꯟ ꯕꯤꯔꯦꯟ ꯁꯤꯡꯍꯅ ꯂꯨꯆꯤꯡꯗꯨꯅ ꯍꯥꯟꯅꯒꯤ ꯃꯤꯅꯤꯁꯇꯔꯁꯤꯡꯒ ꯔꯥꯖ ꯚꯕꯟꯗ ꯒꯣꯚꯔꯅꯔ ꯑꯖꯌ ꯀꯨꯃꯥꯔ ꯚꯜꯂꯥꯒ ꯎꯅꯈꯤꯕ ꯑꯗꯨꯗ ꯄꯥꯡꯊꯣꯛꯀꯗꯧꯔꯤꯕ ꯃꯅꯤꯄꯨꯔ ꯁꯉꯥꯏ ꯐꯦꯁꯇꯤꯚꯦꯜ 2025 ꯑꯁꯤꯒꯤ ꯃꯇꯥꯡꯗ ꯈꯟꯅꯕꯗ ꯁꯔꯨꯛ ꯌꯥꯈꯤꯕ MLAꯁꯤꯡꯗꯤ ꯐꯦꯁꯇꯤꯚꯦꯜ ꯑꯁꯤ ꯌꯥꯎꯔꯣꯏ ꯍꯥꯏꯅ ꯐꯣꯡꯗꯣꯛꯂꯝꯂꯦ ꯍꯥꯏꯔꯤ꯫ MLA ꯁꯨꯁꯤꯟꯗ꯭ꯔꯣꯒꯤ ꯒꯣꯚꯔꯅꯔ ꯎꯅꯕ ꯅꯣꯡꯉꯥꯟꯕ ꯍꯧꯈꯤꯕ ꯂꯩꯕꯥꯛꯄꯣꯛꯄ ꯅꯨꯃꯤꯠꯇ ꯐꯦꯁꯇꯤꯚꯦꯜ ꯑꯁꯤ ꯁꯔꯨꯛ ꯌꯥꯔꯣꯏ ꯍꯥꯏꯗꯨꯅ ꯃꯅꯤꯄꯨꯔ ꯊꯥꯗꯣꯛꯈ꯭ꯔꯦ ꯍꯥꯏꯕ ꯄꯥꯎ ꯑꯃꯁꯨ ꯊꯥꯖꯅꯤꯡꯉꯥꯏ ꯑꯣꯏꯔꯤꯕ ꯄꯥꯎ ꯑꯃꯅ ꯃꯈꯥ ꯇꯥꯅ ꯄꯜꯂꯤ꯫ ꯏꯖꯔꯦꯜꯅ ꯌꯥꯅꯈꯤꯕꯁꯤꯡ ꯈꯣꯡꯒꯣꯏꯅꯗꯨꯅ ꯂꯦꯕꯥꯅꯟꯗ ꯂꯩꯕ ꯔꯤꯐ꯭ꯌꯨꯖꯤ ꯀꯦꯝꯞ ꯑꯃꯗ ꯂꯥꯟꯗꯥꯗꯨꯅ ꯃꯤꯑꯣꯏ 14 ꯍꯥꯠꯈ꯭ꯔꯦ꯫ ꯏꯖꯔꯦꯜꯅ ꯂꯦꯕꯥꯅꯟꯒ ꯊꯝꯅꯈꯤꯕ ꯌꯥꯅꯕꯁꯤꯡ ꯈꯣꯡꯒꯣꯏꯅꯔꯝꯂꯒ ꯑꯃꯨꯛ ꯍꯟꯅ ꯂꯦꯕꯥꯅꯟꯗ ꯂꯩꯕ ꯄꯦꯂꯦꯁꯇꯤꯅꯤꯌꯟ ꯔꯤꯐ꯭ꯌꯨꯖꯤ ꯀꯦꯝꯞ ꯑꯃꯗ ꯕꯣꯝꯒꯤ ꯂꯥꯟꯗꯥ ꯆꯠꯊꯗꯨꯅ ꯃꯤꯑꯣꯏ 14 ꯍꯥꯠꯈ꯭ꯔꯦ꯫ ꯂꯦꯕꯥꯅꯟ ꯂꯩꯉꯥꯛꯅ ꯆꯂꯥꯏꯕ ꯅꯦꯁꯅꯦꯜ ꯅ꯭ꯌꯨꯁ ꯑꯦꯖꯦꯟꯁꯤꯅ ꯊꯝꯂꯛꯄ ꯋꯥꯔꯣꯜ ꯑꯃꯗ, ꯏꯖꯔꯦꯜ ꯂꯥꯟꯃꯤꯅ ꯂꯦꯕꯥꯅꯟꯒꯤ ꯈꯥꯂꯤꯗ ꯕꯤꯟ ꯑꯜ ꯋꯥꯂꯤꯗ ꯃꯣꯛꯁ ꯃꯅꯥꯛꯇ ꯂꯩꯕ ꯀꯥꯔ ꯑꯃ ꯇꯝꯅ ꯂꯥꯟꯗꯥꯔꯛꯈꯤꯕꯒ ꯂꯣꯏꯅꯅ ꯃꯣꯛꯁ ꯑꯗꯨꯗ ꯊꯤꯕ ꯍꯨꯝꯕ ꯆꯠꯊꯅꯕꯁꯨ ꯈꯟꯈꯤ ꯍꯥꯏꯔꯤ꯫ ꯂꯦꯕꯥꯅꯤꯁ ꯍꯦꯜꯊ ꯃꯤꯅꯤꯁꯇ꯭ꯔꯤꯅ ꯐꯣꯡꯗꯣꯔꯛꯄ ꯋꯥꯔꯣꯜ ꯑꯃꯗ, ꯁꯤꯗꯣꯟ ꯁꯤꯇꯤꯗ ꯂꯩꯕ ꯄꯦꯂꯦꯁꯇꯤꯅꯤꯌꯟ ꯔꯤꯐ꯭ꯌꯨꯖꯤ ꯀꯦꯝꯞ ꯑꯥꯏꯟ ꯑꯜ ꯍꯤꯜꯋꯦꯍ ꯀꯦꯝꯞꯇ ꯂꯥꯟꯗꯥꯔꯛꯈꯤꯕꯗꯨꯅ ꯃꯤꯑꯣꯏ 13 ꯁꯤꯈꯤ ꯑꯃꯁꯨꯡ ꯀꯌꯥꯅ ꯑꯁꯣꯛ ꯑꯄꯟ ꯅꯪꯍꯟꯈꯤ꯫ ꯑꯁꯣꯛ ꯑꯄꯟ ꯅꯪꯍꯜꯂꯕꯁꯤꯡ ꯑꯗꯨ ꯃꯅꯥꯛ ꯅꯛꯄ ꯍꯣꯁꯄꯤꯇꯥꯜꯗ ꯑꯦꯝꯕꯨꯂꯦꯟꯁꯅ ꯍꯣꯟꯗꯣꯛ ꯍꯣꯟꯖꯤꯟ ꯇꯧꯗꯨꯅ ꯃꯈꯥ ꯇꯥꯕ ꯂꯥꯌꯦꯡ ꯆꯠꯊꯈꯤ ꯍꯥꯏꯅꯁꯨ ꯍꯦꯜꯊ ꯃꯤꯅꯤꯁꯇ꯭ꯔꯤꯅ ꯐꯣꯡꯗꯣꯛꯈꯤ꯫ ꯃꯃꯥꯡꯒꯤ ꯂꯩꯕꯥꯛꯄꯣꯛꯄ ꯅꯨꯃꯤꯠꯇꯁꯨ ꯏꯖꯔꯦꯜꯅ ꯀꯥꯔ ꯑꯃ ꯇꯝꯅ ꯂꯥꯟꯗꯥꯔꯛꯄꯗ ꯃꯤꯑꯣꯏ ꯑꯅꯤ ꯍꯥꯠꯈꯤꯕꯅꯤ꯫ ꯏꯖꯔꯦꯜꯅ ꯆꯠꯊꯔꯛꯈꯤꯕ ꯂꯥꯟꯗꯥ ꯑꯗꯨ ꯍꯃꯥꯁ ꯔꯦꯖꯤꯁꯇꯦꯟꯁ ꯒ꯭ꯔꯨꯞꯀꯤ ꯃꯊꯛꯇꯅꯤ ꯍꯥꯏꯅ ꯏꯖꯔꯦꯜ ꯃꯤꯂꯤꯇꯔꯤꯅ ꯐꯣꯡꯗꯣꯛꯈ꯭ꯔꯕꯁꯨ, ꯂꯥꯟꯗꯥ ꯑꯗꯨꯒ ꯃꯔꯤ ꯂꯩꯅꯅ ꯀꯔꯤꯒꯨꯝꯕ ꯋꯥꯐꯝ ꯑꯃꯠꯇ ꯍꯃꯥꯁꯀꯤ ꯃꯥꯏꯀꯩꯗꯒꯤ ꯐꯣꯡꯗꯣꯛꯄ ꯂꯩꯇ꯭ꯔꯤ꯫ ꯏꯖꯔꯦꯜ ꯑꯃꯁꯨꯡ ꯍꯦꯖꯕꯣꯂꯥꯒꯤ ꯃꯔꯛꯇ ꯌꯨ.ꯑꯦꯁ.ꯅ ꯑꯆꯧꯕ ꯊꯧꯗꯥꯡ ꯂꯧꯗꯨꯅ ꯃꯃꯥꯡ ꯆꯍꯤꯒꯤ ꯅꯕꯦꯝꯕꯔ 27ꯇꯒꯤ ꯍꯧꯗꯨꯅ ꯈꯨꯠ ꯊꯣꯛꯅꯕ ꯂꯦꯞꯅꯕꯒꯤ ꯌꯥꯅꯆꯦꯔꯣꯜꯁꯤꯡ ꯈꯨꯌꯦꯛ ꯄꯤꯅꯈ꯭ꯔꯕ ꯃꯇꯨꯡꯗ, ꯏꯖꯔꯦꯜꯅ ꯌꯥꯅꯆꯦꯔꯣꯜ ꯑꯗꯨꯕꯨ ꯈꯣꯡꯒꯣꯏꯅꯗꯨꯅ ꯂꯦꯕꯥꯅꯟꯒꯤ ꯈꯥ ꯑꯃꯁꯨꯡ ꯅꯣꯡꯄꯣꯛ ꯊꯪꯕ ꯃꯐꯝꯁꯤꯡꯗ ꯇꯠꯇꯅ ꯂꯥꯟꯗꯥ ꯆꯠꯊꯔꯛꯈꯤꯕꯅꯤ꯫ ꯏꯖꯔꯦꯜꯅ ꯃꯤꯁꯥꯏꯜ, ꯗ꯭ꯔꯣꯟ ꯑꯃꯗꯤ ꯂꯩꯈꯥꯏ ꯌꯥꯎꯅ ꯂꯥꯟꯗꯥ ꯀꯌꯥ ꯆꯠꯊꯔꯛꯇꯨꯅ ꯍꯃꯥꯁ ꯃꯤꯂꯤꯇꯦꯟꯠꯁꯤꯡꯕꯨ ꯃꯥꯡꯍꯟꯅꯅꯕꯒꯤ ꯃꯤꯡꯗ ꯂꯥꯟꯗꯥ ꯀꯌꯥ ꯆꯠꯊꯔꯛꯄ ꯑꯁꯤꯅ ꯂꯦꯕꯥꯅꯟꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯕꯗ ꯅꯠꯇꯅ ꯃꯐꯝ ꯑꯗꯨꯗ ꯂꯩꯔꯤꯕ ꯃꯤꯌꯥꯝ ꯑꯀꯤ ꯇꯨꯖꯨꯡꯕꯒ ꯂꯣꯏꯅꯅ ꯍꯤꯡꯅꯔꯤ꯫ ꯏꯖꯔꯦꯜ ꯑꯃꯁꯨꯡ ꯍꯦꯖꯕꯣꯂꯥꯒꯤ ꯃꯔꯛꯇ ꯏꯪ ꯇꯞꯄꯒꯤ ꯋꯥꯔꯣꯜ ꯈꯨꯌꯦꯛ ꯄꯤꯅꯈ꯭ꯔꯕ ꯃꯇꯝ ꯑꯗꯨꯗꯒꯤ ꯆꯍꯤ ꯑꯁꯤꯒꯤ ꯑꯣꯛꯇꯣꯕꯔ ꯊꯥꯗ ꯏꯖꯔꯦꯜꯅ ꯂꯦꯕꯥꯅꯟꯗ ꯂꯥꯟꯗꯥ ꯆꯠꯊꯗꯨꯅ ꯃꯤꯑꯣꯏ 270ꯒꯤ ꯃꯊꯛꯇ ꯍꯥꯠꯈ꯭ꯔꯦ꯫ ꯁꯤꯈꯤꯕꯁꯤꯡ ꯑꯁꯤꯒꯤ ꯃꯅꯨꯡꯗ 107ꯇꯤ ꯃꯤꯆꯝꯅꯤ ꯍꯥꯏꯅ ꯂꯦꯕꯥꯅꯟ ꯂꯩꯉꯥꯛꯅ ꯐꯣꯡꯗꯣꯛꯄꯒ ꯂꯣꯏꯅꯅ ꯃꯤꯑꯣꯏ 850 ꯔꯣꯝ ꯏꯖꯔꯦꯜꯒꯤ ꯂꯥꯟꯗꯥꯗ ꯑꯁꯣꯛ ꯑꯄꯟ ꯅꯪꯍꯟꯈ꯭ꯔꯦ ꯍꯥꯏꯔꯤ꯫ ꯀꯨꯝꯖꯥ ꯏꯪ 2023ꯒꯤ ꯑꯣꯛꯇꯣꯕꯔ 7ꯇꯒꯤ ꯍꯃꯥꯁ ꯑꯃꯁꯨꯡ ꯏꯖꯔꯦꯜꯒꯤ ꯃꯔꯛꯇ ꯂꯥꯟ ꯍꯦꯛ ꯍꯧꯈꯤꯕꯗꯒꯤ ꯏꯖꯔꯦꯜ ꯂꯥꯟꯃꯤꯅ ꯂꯦꯕꯥꯅꯟꯗ ꯀꯨꯝꯖꯥ ꯏꯪ 2024ꯒꯤ ꯁꯦꯞꯇꯦꯝꯕꯔꯗ ꯃꯄꯨꯡ ꯐꯥꯅ ꯂꯥꯟꯗꯥꯔꯛꯇꯨꯅ ꯂꯩꯕꯥꯛ ꯑꯗꯨꯒꯤ ꯃꯤꯑꯣꯏ 4,000 ꯍꯦꯟꯅ ꯍꯥꯠꯈ꯭ꯔꯦ ꯑꯃꯁꯨꯡ 17,000ꯅ ꯑꯁꯣꯛ ꯑꯄꯟ ꯅꯪꯍꯟꯈ꯭ꯔꯦ ꯍꯥꯏꯔꯤ꯫ ꯄ꯭ꯔꯥꯏꯝ ꯃꯤꯅꯤꯁꯇꯔꯅ ꯏꯝꯐꯥꯜꯗ ꯂꯥꯛꯂꯝꯕ ꯆꯪꯈꯤꯕ ꯁꯦꯟꯐꯝ ꯂꯩꯉꯥꯛꯅ ꯄꯤꯊꯣꯛꯄꯤꯗꯅ ꯂꯩꯔꯤ꯫ ꯍꯧꯈꯤꯕ ꯁꯦꯞꯇꯦꯝꯕꯔ ꯊꯥꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯝꯐꯥꯜꯗ ꯂꯥꯛꯂꯝꯕ ꯑꯗꯨꯒꯤ ꯁꯤꯜ ꯂꯥꯡꯈꯤꯕ ꯆꯪꯈꯤꯕ ꯁꯦꯟꯐꯝ ꯆꯥꯎꯔꯥꯛꯅ ꯂꯨꯄꯥ ꯀ꯭ꯔꯣꯔ 30 ꯔꯣꯝꯒꯤ ꯁꯦꯟꯐꯝ ꯂꯩꯉꯥꯛꯅ ꯄꯤꯊꯣꯛꯄꯤꯗꯅ ꯂꯩꯔꯤ꯫ ꯊꯥꯖꯕ ꯌꯥꯕ ꯄꯥꯎꯒꯤ ꯂꯤꯈꯨꯟꯁꯤꯡꯅ ꯐꯣꯡꯗꯣꯔꯛꯄꯒꯤ ꯃꯇꯨꯡ ꯏꯟꯅ, ꯄ꯭ꯔꯥꯏꯝ ꯃꯤꯅꯤꯁꯇꯔ ꯂꯥꯛꯄꯒꯤ ꯁꯤꯜ ꯂꯥꯡꯕꯗ ꯆꯪꯈꯤꯕ ꯁꯦꯟꯐꯝ ꯆꯥꯎꯔꯥꯛꯅ ꯂꯨꯄꯥ ꯀ꯭ꯔꯣꯔ 30 ꯔꯣꯝ ꯑꯁꯤꯒꯤ ꯃꯅꯨꯡꯗ ꯂꯝꯕꯤ ꯁꯦꯝꯕ, ꯍꯦꯂꯤꯄꯦꯗ ꯁꯥꯕ, ꯆꯧꯀ꯭ꯔꯤ ꯋꯥꯏꯕ, ꯋꯥꯇꯔ ꯁꯄ꯭ꯂꯥꯏ, ꯄ꯭ꯔꯥꯏꯝ ꯃꯤꯅꯤꯁꯇꯔ ꯈꯨꯗꯣꯜꯄꯣꯠ ꯄꯤꯕ, ꯆꯥꯅ ꯊꯛꯅꯕ ꯁꯤꯜ ꯂꯥꯡꯕ ꯑꯃꯗꯤ ꯏꯟꯐꯣꯔꯃꯦꯁꯟꯒ ꯃꯔꯤ ꯂꯩꯅꯕ ꯊꯕꯛꯁꯤꯡꯗ ꯆꯪꯈꯤꯕꯅꯤ꯫ Public Works Department, Public Health Engineering Department, GAD, DIPRꯅꯆꯤꯡꯕ ꯂꯩꯉꯥꯛꯀꯤ ꯗꯤꯄꯥꯔꯠꯃꯦꯟꯠꯁꯤꯡꯒꯤ ꯃꯈꯥꯗ ꯍꯥꯏꯔꯤꯕ ꯊꯕꯛꯁꯤꯡ ꯄꯥꯡꯊꯣꯛꯈꯤꯕꯅꯤ ꯍꯥꯏꯕ ꯋꯥꯐꯝ ꯊꯥꯖꯕ ꯌꯥꯕ ꯄꯥꯎꯒꯤ ꯂꯤꯈꯨꯟꯁꯤꯡ ꯑꯁꯤꯅ ꯐꯣꯡꯗꯣꯛꯄꯒ ꯂꯣꯏꯅꯅ ꯂꯨꯄꯥ ꯀ꯭ꯔꯣꯔ 30 ꯔꯣꯝꯒꯤ ꯁꯦꯟꯐꯝ ꯑꯁꯤ ꯂꯩꯉꯥꯛꯅ ꯑꯃꯨꯛꯇꯗ ꯑꯦꯗꯃꯤꯅꯤꯁꯇ꯭ꯔꯦꯇꯤꯚ ꯑꯦꯄ꯭ꯔꯨꯚꯦꯜ, AA ꯄꯤꯕꯤꯔꯒ ꯀꯣꯟꯇ꯭ꯔꯦꯛꯇꯔꯁꯤꯡꯒꯤ ꯄꯤꯐꯝ ꯊꯣꯛꯄ ꯄꯩꯁꯥ ꯄꯤꯊꯣꯛꯄꯤꯅꯕ ꯁꯤꯟꯕꯒꯤ ꯃꯍꯨꯠꯇ AA ꯃꯆꯤꯠ ꯃꯆꯤꯠ ꯄꯤꯔꯒ ꯂꯩꯔꯦ ꯍꯥꯏꯕ ꯋꯥꯐꯝ ꯊꯝꯂꯛꯂꯤ꯫ ꯅꯤꯡꯁꯤꯡꯕ ꯌꯥꯏ, ꯀꯨꯝꯖꯥ ꯏꯪ 2023ꯒꯤ ꯃꯦ 3ꯗꯒꯤ ꯍꯧꯔꯒ ꯆꯍꯤ 2 ꯃꯈꯥꯏꯔꯣꯝ ꯁꯨꯔꯕ ꯃꯅꯤꯄꯨꯔ ꯏꯔꯥꯡ ꯑꯁꯤꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯗ ꯂꯥꯛꯇꯦ ꯍꯥꯏꯕ ꯋꯥꯐꯝ ꯂꯩꯕ ꯃꯔꯛꯇ ꯆꯍꯤ ꯑꯁꯤꯒꯤ ꯁꯦꯞꯇꯦꯝꯕꯔ 13ꯗ ꯆꯨꯔꯆꯥꯟꯄꯨꯔ ꯑꯃꯗꯤ ꯏꯝꯐꯥꯜꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯂꯝꯕꯅꯤ꯫ ꯄ꯭ꯔꯥꯏꯝ ꯃꯤꯅꯤꯁꯇꯔ ꯂꯥꯛꯄꯒ ꯃꯔꯤ ꯂꯩꯅꯅ ꯃꯅꯤꯄꯨꯔꯒꯤ ꯏꯝꯐꯥꯜ ꯁꯤꯇꯤ ꯃꯁꯛ ꯐꯖꯍꯟꯅꯅꯕ ꯂꯣꯏꯅꯅ ꯏꯝꯐꯥꯜ ꯏꯟꯇꯔꯅꯦꯁꯅꯦꯜ ꯑꯦꯌꯥꯔꯄꯣꯔꯠ ꯂꯝꯕꯤꯒꯤ ꯅꯥꯛ ꯒꯦꯠꯇ ꯕꯦꯔꯤꯀꯦꯗ ꯈꯥꯕꯒꯤ ꯊꯕꯛꯁꯨ ꯄꯥꯏꯈꯠꯈꯤꯕꯅꯤ꯫ ꯃꯌꯥꯏ ꯂꯝꯕꯤ ꯁꯦꯝꯗ꯭ꯔꯕꯗꯤ ꯅꯕꯦꯝꯕꯔ 22ꯗꯒꯤ ꯑꯀꯟꯕ ꯈꯣꯡꯖꯪ ꯆꯪꯁꯤꯜꯂꯒꯅꯤ꯫ ꯅꯦꯁꯅꯦꯜ ꯍꯥꯏꯋꯦ 137A, ꯃꯤꯌꯥꯝꯅ ꯃꯌꯥꯏ ꯂꯝꯕꯤ ꯍꯥꯏꯅ ꯈꯪꯅꯔꯤꯕ ꯂꯝꯕꯤ ꯑꯁꯤ ꯂꯥꯛꯂꯤꯕ ꯅꯕꯦꯝꯕꯔ 21 ꯐꯥꯎꯕꯒꯤ ꯃꯅꯨꯡꯗ ꯁꯦꯝꯕꯤꯗ꯭ꯔꯕꯗꯤ ꯃꯊꯪꯒꯤ ꯅꯨꯃꯤꯠ ꯅꯕꯦꯝꯕꯔ 22ꯗꯒꯤ ꯑꯀꯟꯕ ꯈꯣꯡꯖꯪ ꯆꯪꯁꯤꯜꯂꯒꯅꯤ ꯍꯥꯏꯅ ꯃꯌꯥꯏ ꯂꯝꯕꯤ ꯑꯄꯨꯟꯕ ꯂꯨꯞ ꯃꯥꯂꯜ ꯏꯝꯐꯥꯜ ꯋꯦꯁꯅ ꯆꯦꯔꯣꯜ ꯑꯃꯗ ꯂꯩꯉꯥꯛꯀꯤ ꯃꯔꯤ ꯂꯩꯅꯕꯁꯤꯡꯗ ꯑꯀꯟꯕ ꯋꯥꯐꯝ ꯊꯝꯂꯛꯂꯤ꯫ ꯆꯦꯔꯣꯜꯁꯤꯅ ꯃꯈꯥ ꯇꯥꯔꯗꯨꯅ ꯂꯝꯕꯤ ꯑꯁꯤ ꯃꯇꯝ ꯁꯥꯡꯅ ꯁꯦꯝꯕꯤꯔꯛꯇꯕꯅ ꯐꯤꯕꯝ ꯊꯤꯅ ꯁꯣꯛꯆꯤꯜꯂꯛꯈꯤꯕꯗꯒꯤ ꯅꯣꯡꯃ ꯀꯥꯡꯗꯅ ꯑꯦꯛꯁꯤꯗꯦꯟꯠ ꯀꯌꯥ ꯊꯣꯛꯂꯛꯄ, ꯃꯤꯑꯣꯏ ꯀꯌꯥ ꯑꯃꯕꯨ ꯁꯣꯏꯅꯥꯏꯕ ꯑꯣꯏꯍꯟꯈꯤꯕ, ꯀꯌꯥ ꯑꯃꯅ ꯑꯅꯥ ꯑꯌꯦꯛ ꯆꯠꯄꯗ ꯍꯣꯁꯄꯤꯇꯥꯜ ꯌꯧꯕ ꯅꯪꯗꯅ ꯂꯩꯈꯤꯗꯕ ꯀꯌꯥ ꯑꯃ ꯌꯥꯎꯔꯛꯄꯅ ꯄꯨꯝꯅꯃꯛꯁꯤꯒꯤ ꯑꯋꯥꯕ ꯀꯣꯛꯅꯅꯕ ꯍꯧꯈꯤꯕ ꯑꯣꯛꯇꯣꯕꯔ 16ꯀꯤ ꯑꯍꯤꯡ ꯅꯣꯡꯌꯥꯏꯗꯒꯤ ꯃꯌꯥꯏ ꯂꯝꯕꯤ ꯃꯇꯝꯒ ꯆꯨꯅꯕ ꯂꯝꯕꯤ ꯑꯃ ꯑꯣꯏꯅ ꯁꯦꯝꯕꯤꯗ꯭ꯔꯤꯕ ꯐꯥꯎꯕ ꯃꯇꯝ ꯀꯛꯇꯅ ꯂꯝꯕꯤ ꯊꯤꯡꯕꯒꯤ ꯈꯣꯡꯖꯪ ꯆꯪꯁꯤꯟꯈꯤ꯫ ꯅꯨꯃꯤꯠ ꯅꯤꯅꯤ ꯆꯨꯞꯅ ꯂꯝꯕꯤ ꯊꯤꯡꯕꯒꯤ ꯈꯣꯡꯖꯪ ꯆꯪꯁꯤꯜꯂꯛꯂꯕ ꯃꯇꯨꯡ ꯑꯣꯛꯇꯣꯕꯔ 18ꯒꯤ ꯅꯨꯡꯊꯤꯜ ꯄꯨꯡ 2 ꯇꯥꯕꯗ ꯏꯝꯐꯥꯜ ꯋꯦꯁꯀꯤ ꯗꯤꯄꯨꯇꯤ ꯀꯃꯤꯁꯅꯔ, ꯄꯕ꯭ꯂꯤꯛ ꯋꯥꯔꯛꯁ ꯗꯤꯄꯥꯔꯠꯃꯦꯟꯠꯀꯤ ꯏꯟꯖꯤꯅꯤꯌꯔꯁꯤꯡ, ꯀꯣꯟꯇ꯭ꯔꯦꯛꯇꯔꯁꯤꯡ ꯂꯣꯏꯅꯅ ꯃꯥꯂꯜꯒꯤ ꯑꯄꯨꯟꯕ ꯃꯦꯝꯕꯔꯁꯤꯡ ꯌꯥꯎꯅ DC complex, Babupara, ꯏꯝꯐꯥꯜꯗ ꯐꯝꯃꯤꯟꯅꯗꯨꯅ ꯅꯤꯉꯣꯜ ꯆꯥꯛꯀꯧꯕ ꯃꯃꯥꯡꯗ ꯂꯝꯕꯤ ꯑꯁꯤꯒꯤ ꯄꯣꯠꯍꯣꯜ ꯃꯦꯟꯕ ꯂꯣꯏꯁꯤꯟꯕꯒ ꯂꯣꯏꯅꯅ ꯃꯈꯥ ꯇꯥꯅ ꯁꯦꯝꯕ ꯂꯣꯏꯁꯤꯜꯂꯒꯅꯤ ꯍꯥꯏꯕꯒꯤ ꯊꯥꯖꯕ ꯄꯤꯔꯛꯄꯗꯒꯤ ꯂꯝꯕꯤ ꯊꯤꯡꯕꯒꯤ ꯈꯣꯡꯖꯪ ꯍꯟꯗꯣꯛꯈꯤ꯫ ꯑꯗꯨꯕꯨ ꯅꯨꯡ ꯈꯔ ꯊꯥꯕ, ꯀꯣꯏꯂꯥꯁ ꯃꯇꯦꯛ ꯈꯔ ꯊꯥꯕ ꯅꯠꯇꯅ ꯃꯊꯧ ꯇꯥꯕ ꯊꯕꯛꯁꯤꯡ ꯐꯖꯅ ꯇꯧꯔꯛꯄ ꯂꯩꯇ꯭ꯔꯤ꯫ ꯃꯔꯨꯑꯣꯏꯅ ꯐꯤꯕꯝ ꯁꯣꯛꯂꯕ ꯁꯥꯃꯨꯔꯧꯗꯒꯤ ꯄꯤꯁꯨꯝ ꯐꯥꯎꯕꯒꯤ ꯂꯝꯕꯤ ꯑꯁꯤ ꯃꯃꯥꯡꯗ ꯂꯩꯔꯝꯂꯤꯕ ꯂꯝꯕꯤꯒꯤ ꯐꯤꯕꯝ ꯑꯗꯨꯗꯒꯤ ꯍꯦꯟꯅ ꯑꯗꯨꯝ ꯁꯣꯛꯆꯤꯟꯕ ꯍꯦꯜꯂꯛꯂꯤ꯫ ꯂꯝꯕꯤ ꯁꯦꯝꯕꯒꯤ ꯊꯧꯗꯥꯡ ꯂꯧꯔꯤꯕ PWDꯒꯤ ꯏꯟꯖꯤꯅꯤꯌꯔꯁꯤꯡ ꯑꯃꯗꯤ ꯀꯣꯟꯇ꯭ꯔꯦꯛꯇꯔꯁꯤꯡꯅ ꯂꯝꯕꯤ ꯑꯁꯤꯒꯤ ꯅꯥꯛ ꯌꯦꯠꯇ ꯂꯩꯔꯤꯕ ꯃꯤꯌꯥꯝ ꯑꯁꯤꯕꯨ ꯃꯤꯑꯣꯏꯕ ꯑꯃ ꯑꯣꯏꯅ ꯈꯟꯕꯤꯗꯦ ꯍꯥꯏꯕꯁꯤ ꯃꯈꯣꯏꯅ ꯇꯧꯔꯛꯂꯤꯕ ꯊꯕꯛ ꯊꯧꯑꯣꯡ ꯑꯁꯤꯅ ꯆꯞ ꯆꯥꯅ ꯇꯥꯛꯂꯤ꯫ ꯗꯤꯁꯇ꯭ꯔꯤꯛ ꯑꯃꯒꯤ ꯗꯤꯄꯨꯇꯤ ꯀꯃꯤꯁꯅꯔ ꯌꯥꯎꯅ ꯊꯥꯖꯕ ꯄꯤꯈꯤꯕ ꯊꯕꯛꯄꯨ ꯊꯧꯑꯣꯏꯔꯛꯇꯕ ꯑꯁꯤꯗ DC ꯑꯁꯤ PWDꯒꯤ ꯏꯟꯖꯤꯅꯤꯌꯔꯁꯤꯡ ꯑꯃꯗꯤ ꯀꯣꯟꯇ꯭ꯔꯦꯛꯇꯔꯁꯤꯡꯒꯤ ꯃꯈꯥꯗ ꯂꯩꯔꯕ꯭ꯔꯥ ꯍꯥꯏꯕ ꯋꯥꯍꯪ ꯑꯃ ꯊꯣꯛꯂꯛꯂꯤ꯫ ꯑꯁꯤꯒꯨꯝꯕ ꯃꯊꯧ ꯃꯁꯛ ꯈꯪꯗꯕ ꯂꯝꯕꯤ ꯑꯁꯤ ꯁꯦꯝꯕꯒꯤ ꯊꯧꯗꯥꯡ ꯂꯧꯔꯤꯕ ꯏꯟꯖꯤꯅꯤꯌꯔꯁꯤꯡ, ꯀꯣꯟꯇ꯭ꯔꯦꯛꯇꯔꯁꯤꯡ ꯑꯁꯤ ꯄꯔꯥ ꯑꯃ ꯇꯝꯕꯤꯕꯒꯤ ꯇꯉꯥꯏ ꯐꯗꯕ ꯂꯩꯔꯦ ꯈꯟꯖꯕꯒ ꯂꯣꯏꯅꯅ ꯂꯥꯛꯂꯤꯕ ꯅꯕꯦꯝꯕꯔ 21 ꯐꯥꯎꯕꯒꯤ ꯃꯃꯥꯡꯗ ꯃꯌꯥꯏ ꯂꯝꯕꯤ ꯋꯥꯍꯦꯡꯕꯝ ꯂꯩꯀꯥꯏꯗꯒꯤ ꯋꯥꯡꯒꯣꯏ 1ꯗꯒꯤꯅ 15 ꯑꯁꯤ ꯁꯦꯝꯕꯤꯗ꯭ꯔꯕꯗꯤ ꯃꯌꯥꯏ ꯂꯝꯕꯤ ꯑꯄꯨꯟꯕ ꯂꯨꯞꯅ ꯃꯊꯪꯒꯤ ꯅꯨꯃꯤꯠ ꯅꯕꯦꯝꯕꯔ 22ꯗꯒꯤ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯍꯧꯖꯤꯛꯀꯤ ꯑꯣꯏꯅꯗꯤ ꯃꯌꯥꯝ ꯄꯥꯎ ꯃꯇꯥꯡ ꯑꯁꯤ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫